Senior citizen singda Kanaba Piba radio serial ama launch Toukhre. Senior citizen singda government na Kanaba Piba scheme singi matangda Ministry of Social Justice and Empowerment, Government of India amadi Community Radio Association ani napunna khutsamnaraga India gi community radio station chani henbada tongan ba londa puthokpa episode kunmari oiba radio awareness drama serial Hamara Buzurg Hamara Aviman haibadi aikoi gi ahal sing ꯑꯩꯈꯣꯏꯒꯤ ꯇꯥꯡꯂꯕ ꯂꯟꯅꯤ ꯍꯥꯏꯕ ꯃꯅꯤꯄꯨꯔꯤ ꯂꯣꯟꯗ ꯁꯥꯟꯅꯕ ꯔꯦꯗꯤꯑꯣ ꯅꯣꯡꯏꯟ 90.8 FM ꯗ ꯄꯔꯤꯡ ꯅꯥꯏꯅ ꯁꯟꯗꯣꯛꯀꯗꯕ ꯇꯥꯡꯀꯛ 23 ꯑꯣꯏꯕ ꯔꯦꯗꯤꯑꯣ ꯁꯤꯔꯤꯌꯦꯜ ꯑꯃ ꯉꯁꯤ ꯔꯦꯗꯤꯑꯣ ꯅꯣꯡꯏꯟꯒꯤ ꯑꯣꯗꯤꯇꯣꯔꯤꯌꯝꯗ ꯍꯧꯅꯕꯤ ꯃꯇꯨꯡ ꯏꯟꯅ ꯍꯧꯗꯣꯛꯈ꯭ꯔꯦ꯫ ꯍꯧꯗꯣꯛꯄꯒꯤ ꯊꯧꯔꯝꯗ ꯑꯊꯣꯏꯕ ꯃꯤꯊꯨꯡꯂꯦꯟ ꯑꯣꯏꯅ ꯍꯩꯈꯥꯝ ꯗꯤꯡꯒꯣ ꯁꯤꯡ, ꯑꯣꯅꯔꯦꯕꯜ ꯃꯤꯅꯤꯁꯇꯔ ꯁꯣꯁꯤꯌꯦꯜ ꯋꯦꯜꯐꯤꯌꯔ ꯒꯚꯔꯟꯃꯦꯟꯠ ꯑꯣꯐ ꯃꯅꯤꯄꯨꯔ, ꯊꯧꯔꯝ ꯃꯄꯨ ꯑꯣꯏꯅ R.K. ꯅꯣꯡꯗ꯭ꯔꯦꯟꯈꯣꯝꯕ ꯃꯩꯇꯩ, ꯑꯦꯗꯚꯥꯏꯖꯔꯤ ꯔꯦꯗꯤꯑꯣ ꯅꯣꯡꯏꯟ ꯑꯃꯗꯤ ꯃꯤꯊꯨꯡꯂꯦꯟ ꯑꯣꯏꯅ ꯈꯦꯇ꯭ꯔꯤꯃꯌꯨꯝ ꯁꯥꯟꯇ ꯁꯤꯡ, ꯁ꯭ꯇꯦꯠ ꯁꯦꯀ꯭ꯔꯦꯇꯔꯤ CPIM ꯅ ꯁꯔꯨꯛ ꯌꯥꯈꯤ꯫ ꯂꯣꯏꯅꯅ ꯑꯇꯜ ꯚꯥꯌꯣ ꯑꯚ꯭ꯌꯨꯗꯦ ꯌꯣꯖꯅꯥ AVYAY ꯒꯤ ꯁ꯭ꯀꯤꯝ ꯑꯁꯤꯅ ꯆꯍꯤ 60ꯒꯤ ꯃꯊꯛꯇ ꯂꯩꯔꯕ ꯑꯍꯜ ꯑꯣꯏꯔꯕ ꯃꯤꯑꯣꯏꯁꯤꯡꯗ ꯁꯦꯟꯇ꯭ꯔꯦꯜ ꯑꯃꯗꯤ ꯁ꯭ꯇꯦꯠ ꯒꯚꯔꯟꯃꯦꯟꯠꯅ ꯇꯣꯉꯥꯟꯕ ꯈꯨꯗꯣꯡꯆꯥꯕ ꯃꯌꯥꯝ ꯑꯃ ꯄꯤꯔꯤ ꯑꯗꯨꯕꯨ ꯃꯁꯤ ꯑꯍꯜꯁꯤꯡꯅ ꯑꯦꯋꯦꯌꯔ ꯑꯣꯏꯗꯕ ꯃꯔꯝꯅ ꯀꯥꯟꯅꯕꯁꯤꯡ ꯑꯁꯤ ꯐꯪꯂꯝꯗꯕ ꯌꯥꯏ꯫ ꯍꯥꯏꯔꯤꯕ ꯔꯦꯗꯤꯑꯣ ꯄ꯭ꯔꯣꯒ꯭ꯔꯥꯝ ꯑꯁꯤ ꯇꯥꯔꯒꯗꯤ ꯑꯩꯈꯣꯏꯅ ꯈꯪꯅꯤꯡꯕꯁꯤꯡ ꯈꯪꯕ ꯉꯝꯂꯒꯅꯤ ꯑꯃꯗꯤ ꯒꯚꯔꯟꯃꯦꯟꯠꯅ ꯄꯤꯔꯤꯕ ꯀꯥꯟꯅꯕꯁꯤꯡ ꯑꯁꯤ ꯂꯧꯕ ꯌꯥꯔꯒꯅꯤ ꯍꯥꯏꯅ ꯐꯣꯡꯗꯣꯛꯈꯤ꯫ AVYAY ꯒꯤ ꯑꯁꯤꯒꯨꯝꯕ ꯌꯥꯝꯅ ꯃꯔꯨꯑꯣꯏꯕ ꯄ꯭ꯔꯣꯒ꯭ꯔꯥꯝꯁꯤ ꯑꯩꯈꯣꯏ ꯃꯅꯤꯄꯨꯔꯗ ꯃꯁꯤ ꯍꯦꯟꯅ ꯍꯥꯏꯗꯤ ꯑꯍꯜ ꯑꯣꯏꯕꯁꯤꯡꯒꯤ ꯃꯔꯝꯗ ꯑꯣꯏꯕ ꯄ꯭ꯔꯣꯒ꯭ꯔꯥꯝ ꯑꯣꯏꯕꯅꯤꯅ ꯃꯁꯤ ꯌꯥꯝꯅ ꯍꯦꯟꯅ ꯀꯥꯟꯅꯅꯤꯅ ꯈꯜꯂꯤ꯫ ꯑꯗꯨꯅ ꯃꯁꯤꯒꯤ ꯑꯁꯤꯒꯨꯝꯕ ꯄ꯭ꯔꯣꯒ꯭ꯔꯥꯝ ꯑꯁꯤ ꯑꯩꯈꯣꯏꯅ ꯔꯦꯗꯤꯑꯣ ꯅꯣꯡꯏꯟꯗ ꯑꯩꯈꯣꯏꯒꯤ ꯖꯁ ꯑꯦꯖ ꯑꯦ ꯗꯤꯄꯥꯔꯠꯃꯦꯟꯠꯀꯤ ꯃꯤꯅꯤꯁꯇꯔ ꯑꯃ ꯑꯣꯏꯅ ꯁꯣꯁꯤꯌꯦꯜ ꯋꯦꯜꯐꯤꯌꯔꯒꯤ ꯗꯤꯄꯥꯔꯠꯃꯦꯟꯠꯀꯤ ꯃꯤꯅꯤꯁꯇꯔ ꯑꯃ ꯑꯣꯏꯅ ꯑꯩꯅ ꯔꯦꯗꯤꯑꯣ ꯅꯣꯡꯏꯟꯗ ꯌꯥꯝꯅ ꯊꯥꯒꯠꯆꯅꯤꯡꯕ ꯁꯤꯒꯨꯝꯕ ꯄ꯭ꯔꯣꯒ꯭ꯔꯥꯝ ꯑꯃ ꯀꯩꯅꯣꯗ ꯃꯅꯤꯄꯨꯔ ꯄ꯭ꯔꯖꯥ ꯃꯤꯌꯥꯝꯅ ꯁꯟꯗꯣꯛꯑꯀꯥꯟꯗ ꯑꯍꯜ ꯑꯣꯏꯕꯁꯤꯡꯕꯨ ꯑꯩꯈꯣꯏꯅ ꯀꯃꯥꯏꯅ ꯂꯣꯏꯅꯒꯗꯒꯦ, ꯃꯈꯣꯏꯕꯨ ꯀꯃꯥꯏꯅ ꯑꯩꯈꯣꯏꯒꯤ ꯍꯥꯏꯗꯤ ꯑꯍꯟ ꯍꯥꯏꯁꯤꯗꯃꯛꯇꯕꯨ ꯍꯥꯏꯗꯤ ꯂꯥꯏꯅꯤ ꯍꯥꯏꯗꯅ ꯑꯩꯈꯣꯏꯅ ꯃꯌꯥꯝꯅ ꯑꯩꯈꯣꯏ ꯂꯧꯅꯔꯤꯅꯤ꯫ ꯑꯗꯨꯅ ꯃꯁꯤ ꯑꯍꯟꯁꯤꯡꯁꯤꯕꯨ ꯑꯩꯈꯣꯏꯅ ꯀꯩꯅꯣ ꯇꯧꯕꯤꯕ, ꯃꯈꯣꯏꯕꯨ ꯉꯥꯛꯄꯤ ꯁꯦꯟꯕꯤꯕ, ꯃꯈꯣꯏꯕꯨ ꯑꯩꯈꯣꯏꯅ ꯑꯩꯈꯣꯏꯒꯤ ꯃꯤꯅꯨꯡꯁꯤ ꯎꯠꯄꯤꯕ, ꯑꯗꯨꯒ ꯃꯈꯣꯏꯕꯨ ꯑꯩꯈꯣꯏꯅ ꯁꯦꯟꯅꯕꯤꯕꯁꯤ ꯌꯥꯝꯅ ꯇꯉꯥꯏꯐꯗꯕ ꯂꯩ꯫ ꯑꯗꯨꯅ ꯃꯁꯤ ꯏꯃꯨꯡ ꯃꯅꯨꯡꯒꯤ ꯀ꯭ꯔꯥꯏꯁꯤꯁ ꯑꯗꯨꯒ ꯁꯤꯒꯨꯝꯕ ꯑꯍꯟ ꯑꯣꯏꯔꯀꯥꯟꯗ ꯊꯣꯛꯄ ꯏꯟꯁꯤꯗꯦꯟꯠ ꯃꯌꯥꯝ ꯑꯃ ꯑꯩꯈꯣꯏꯅ ꯃꯅꯤꯄꯨꯔꯒꯤꯗ ꯂꯩꯔꯤꯕ ꯖꯒꯥ ꯈꯨꯗꯤꯡꯃꯛꯇ ꯑꯩꯈꯣꯏ ꯊꯦꯡꯅꯗꯕ ꯅꯠꯇꯦ꯫ ꯑꯗꯨꯅ ꯁꯤꯒꯨꯝꯕ ꯃꯌꯥꯝ ꯑꯁꯤ ꯑꯩꯈꯣꯏꯒꯤ ꯂꯩꯔꯤꯕ ꯁ꯭ꯀꯤꯝ ꯑꯁꯤꯅ ꯑꯦꯋꯦꯌꯔꯅꯦꯁ ꯄꯤꯔꯀꯥꯟꯗ ꯃꯁꯤꯒꯤ ꯏꯃꯨꯡ ꯑꯗꯨꯒ ꯄ꯭ꯔꯖꯥꯁꯤꯡꯗ ꯑꯗꯨꯒ ꯏꯆꯥ ꯏꯁꯨꯁꯤꯡꯗ ꯃꯁꯤꯅ ꯑꯆꯧꯕ ꯏꯝꯄꯦꯛ ꯑꯃ, ꯀꯥꯟꯅꯕ ꯏꯝꯄꯦꯛ ꯑꯃ ꯄꯤꯒꯅꯤ ꯍꯥꯏꯗꯅ ꯑꯩ ꯁꯨꯃꯥꯏꯅ ꯊꯝꯖꯒꯦ꯫